ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯣꯡꯖꯣꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯂꯧꯈꯠꯆꯕ ꯃꯔꯨꯑꯣꯏꯕ ꯄꯥꯎꯁꯤꯡ ꯃꯤꯌꯥꯝꯗ ꯄꯥꯎꯗꯝꯖꯔꯤ꯫ ꯍꯧꯖꯤꯛ ꯉꯁꯤꯒꯤ ꯑꯣꯏꯕ ꯃꯔꯨꯑꯣꯏꯕ ꯄꯥꯎꯁꯤꯡ꯫ ꯃꯣꯗꯤꯒꯤ ꯗꯤꯖꯤꯇꯦꯜ ꯏꯟꯗꯤꯌꯥꯒꯤ ꯃꯪꯂꯥꯟ ꯃꯅꯤꯄꯨꯔꯒꯤ LPG ꯀꯟꯖꯨꯃꯔꯁꯤꯡꯗꯗꯤ ꯃꯪꯂꯥꯛꯅꯔꯦ꯫ ꯉꯥꯔꯤꯌꯥꯟ ꯂꯝꯕꯤ ꯁꯦꯝꯖꯤꯟꯕ ꯆꯍꯤ ꯐꯥꯗ꯭ꯔꯤꯉꯩꯗ ꯅꯝꯊꯔꯒ ꯃꯆꯦꯠ ꯃꯆꯦꯠ ꯀꯥꯏꯔꯛꯂꯤꯕꯁꯤ ꯀ꯭ꯋꯥꯂꯤꯇꯤ ꯃꯦꯟꯇꯦꯟ ꯇꯧꯕꯒꯤꯔꯥ? ꯃꯍꯩꯔꯣꯏꯁꯤꯡꯗ ꯕꯟꯗꯦ ꯃꯥꯇꯔꯝꯕꯨ ꯇꯉꯥꯏ ꯐꯗꯅ ꯁꯛꯍꯟꯕꯒꯤ ꯃꯥꯌꯣꯛꯇ ꯃꯤꯖꯣ ꯖꯤꯔꯂꯥꯏ ꯄꯣꯜꯅ ꯂꯦꯞꯈ꯭ꯔꯦ꯫ ꯂꯩꯉꯥꯛꯀꯤ ꯃꯥꯏꯀꯩꯗꯒꯤ ꯁꯦꯟꯁꯁ ꯌꯩꯊꯣꯛꯄꯒꯤ ꯋꯥꯐꯝ ꯂꯩꯇ꯭ꯔꯤ꯫ ꯈꯣꯡꯖꯪ ꯂꯥꯛꯁꯤꯟꯅꯕ ꯁꯦꯀ꯭ꯌꯨꯔꯤꯇꯤ ꯐꯣꯔꯁꯅ ꯅꯣꯡꯃꯩ ꯐꯥꯎꯕ ꯁꯠꯈ꯭ꯔꯦ꯫ ꯕꯟꯗꯦ ꯃꯥꯇꯔꯝꯗ ꯀꯣꯡꯒ꯭ꯔꯦꯁꯀꯤ ꯊꯧꯑꯣꯡꯕꯨ BJPꯅ ꯌꯥꯅꯤꯡꯗꯕ ꯐꯣꯡꯗꯣꯛꯈ꯭ꯔꯦ꯫ ꯁꯦꯟꯁꯁꯀꯤ ꯃꯥꯌꯣꯛꯇ ꯃꯤꯌꯥꯝꯒꯤ ꯏꯍꯧꯒꯤ ꯃꯇꯥꯡꯗꯗꯤ ꯄꯥꯎꯈꯨꯝ ꯄꯤꯔꯝꯗ꯭ꯔꯦ꯫ ꯃꯍꯩꯔꯣꯏ ꯈꯨꯗꯤꯡꯃꯛꯅ ꯂꯩꯕꯥꯛ ꯀꯟꯅꯅꯕꯒꯤꯗꯃꯛ ꯁꯦꯝ ꯁꯥꯕ ꯃꯊꯧ ꯇꯥꯔꯦ, MSF꯫ ꯑꯊꯧꯕ ꯄꯦꯕꯝ ꯆꯤꯠꯇꯔꯟꯖꯟꯅ ꯍ꯭ꯌꯨꯃꯦꯟ ꯇꯣꯔꯆ ꯑꯣꯏꯗꯨꯅ ꯑꯐꯁꯄꯥ 1958ꯒꯤ ꯃꯥꯌꯣꯛꯇ ꯆꯪꯁꯤꯟꯈꯤꯕ ꯈꯣꯡꯖꯪꯒꯤ 22ꯁꯨꯕ ꯅꯤꯡꯁꯤꯡ ꯊꯧꯔꯝ ꯄꯥꯡꯊꯣꯛꯈ꯭ꯔꯦ꯫ ꯂꯣꯏꯅꯅ ꯃꯣꯔꯦꯒ ꯏꯟꯇꯔꯅꯦꯁꯅꯦꯜ ꯇ꯭ꯔꯥꯟꯖꯤꯠ ꯅꯦꯠꯋꯥꯔꯛꯀ ꯁꯝꯅꯍꯜꯂꯤꯕ ꯍꯥꯏꯋꯦꯕꯨ ꯃꯤꯂꯤꯇꯔꯤ ꯖꯨꯟꯇꯥꯅ ꯂꯧꯁꯤꯜꯂꯦ ꯍꯥꯏꯕ ꯋꯥꯐꯝ PDFꯅ ꯌꯥꯅꯤꯡꯗ꯭ꯔꯤ꯫ ꯏꯟꯗꯤꯄꯦꯟꯗꯦꯟꯁ ꯗꯦꯗ ꯕꯟꯗꯦ ꯃꯥꯇꯔꯝ ꯁꯛꯂꯤꯉꯩꯗ ꯁꯣꯅꯤꯌꯥ ꯒꯥꯟꯙꯤꯅ ꯃꯌꯥꯝ ꯊꯤꯒꯥꯡꯗ ꯂꯦꯞꯍꯟꯈꯤ ꯍꯥꯏꯗꯨꯅ ꯑꯃꯤꯠ ꯁꯥꯍ ꯃꯩ ꯍꯧꯅ ꯁꯥꯎꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯑꯁꯤꯕꯨ ꯂꯥꯛꯂꯤꯕ ꯀꯨꯝꯖꯥ 2047ꯇ ꯕꯤꯛꯁꯤꯠ ꯚꯥꯔꯠ ꯑꯣꯏꯍꯟꯒꯅꯤ ꯍꯥꯏꯕꯒꯤ ꯄꯥꯟꯗꯝꯗ ꯂꯧꯈꯠꯂꯛꯄ ꯊꯧꯔꯥꯡꯁꯤꯡꯒꯤ ꯃꯅꯨꯡꯗ ꯑꯃ ꯑꯣꯏꯅ ꯂꯩꯕꯥꯛ ꯑꯁꯤꯕꯨ ꯗꯤꯖꯤꯇꯦꯜ ꯏꯟꯗꯤꯌꯥ ꯑꯣꯏꯍꯟꯒꯗꯕꯅꯤ ꯍꯥꯏꯕꯒꯤ ꯃꯅꯨꯡꯗ ꯆꯟꯅ ꯇꯣꯉꯥꯟ ꯇꯣꯉꯥꯟꯕ ꯊꯧꯔꯥꯡ ꯀꯌꯥ ꯂꯧꯈꯠꯂꯕꯁꯨ ꯃꯅꯤꯄꯨꯔꯒꯤ ꯑꯔꯕꯥꯟ ꯑꯃꯁꯨꯡ ꯔꯨꯔꯦꯜ ꯑꯦꯔꯤꯌꯥꯒꯤ LPG ꯆꯥꯛꯊꯣꯡ ꯒ꯭ꯌꯥꯁ ꯀꯟꯖꯨꯃꯔꯁꯤꯡꯗꯗꯤ ꯃꯪꯂꯥꯟ ꯑꯁꯤ ꯃꯪꯂꯥꯛꯅꯕ ꯌꯥꯎꯗꯨꯅ ꯆꯥꯛꯊꯣꯡ ꯒ꯭ꯌꯥꯁ ꯂꯩꯇꯕꯗꯒꯤ ꯀꯟꯖꯨꯃꯔ ꯑꯣꯏꯅ ꯁꯤꯡꯅ ꯃꯍꯨꯠ ꯁꯤꯟꯕ ꯑꯃꯁꯨꯡ ꯑꯇꯣꯞꯄ ꯄꯥꯝꯕꯩ ꯐꯪꯗꯕ ꯃꯇꯝꯗꯅ ꯆꯥꯛ ꯊꯣꯡꯅꯤꯡꯉꯥꯏ ꯂꯩꯇꯕꯗꯒꯤ ꯆꯔꯥ ꯍꯦꯟꯕ ꯌꯥꯎꯔꯦ꯫ ꯃꯦ 18, 2026ꯇ ꯏꯟꯗꯤꯌꯥꯟ ꯑꯣꯏꯜ ꯀꯣꯔꯄꯣꯔꯦꯁꯟ ꯆꯤꯡꯃꯩꯔꯣꯡꯒꯤ ꯁ꯭ꯇꯦꯠ ꯂꯦꯚꯦꯜ ꯀꯣꯑꯣꯔꯗꯤꯅꯦꯇꯔ ꯑꯣꯏꯜ ꯏꯟꯗꯁꯇ꯭ꯔꯤ ꯃꯅꯤꯄꯨꯔꯒꯤ ꯃꯥꯏꯀꯩꯗꯒꯤ ꯊꯣꯔꯛꯈꯤꯕ ꯆꯦꯔꯣꯜ ꯑꯃꯗ ꯃꯅꯤꯄꯨꯔꯗ LPG, petrol ꯑꯃꯁꯨꯡ ꯗꯤꯖꯜꯒꯤ ꯑꯋꯥꯠꯄ ꯂꯩꯇꯦ꯫ ꯄꯣꯠꯂꯝꯁꯤꯡ ꯑꯁꯤ ꯃꯅꯤꯄꯨꯔ ꯁꯤꯟꯕ ꯊꯨꯡꯅ ꯔꯤꯒꯨꯂꯔ ꯁꯄ꯭ꯂꯥꯏ ꯇꯧꯒꯅꯤ ꯍꯥꯏꯅ ꯐꯣꯡꯗꯣꯔꯛꯈꯤ꯫ ꯀꯟꯖꯨꯃꯔꯁꯤꯡꯅ ꯄꯥꯈꯠꯄꯤꯒꯅꯨ ꯑꯃꯁꯨꯡ ꯃꯔꯝ ꯆꯥꯗꯅ ꯄꯦꯇ꯭ꯔꯣꯜ, ꯗꯤꯖꯜ ꯑꯃꯁꯨꯡ LPG ꯍꯣꯔꯗꯤꯡ ꯇꯧꯗꯨꯅ ꯊꯝꯕꯤꯒꯅꯨ ꯍꯥꯏꯅ ꯋꯥꯐꯝꯅꯆꯤꯡꯕ ꯐꯣꯡꯗꯣꯔꯛꯈꯤ ꯍꯥꯏꯔꯤ꯫ ꯉꯥꯔꯤꯌꯥꯟ ꯂꯝꯕꯤ ꯁꯦꯝꯖꯤꯟꯕ ꯆꯍꯤ ꯐꯥꯗ꯭ꯔꯤꯉꯩꯗ ꯅꯝꯊꯔꯒ ꯃꯆꯦꯠ ꯃꯆꯦꯠ ꯀꯥꯏꯔꯛꯂꯤꯕꯁꯤ ꯀ꯭ꯋꯥꯂꯤꯇꯤ ꯃꯦꯟꯇꯦꯟ ꯇꯧꯕꯒꯤꯔꯥ? ꯍꯧꯖꯤꯛ ꯂꯩꯁꯨꯡꯕꯝ ꯔꯥꯖꯦꯁꯇꯒꯤ ꯂꯧꯕꯤꯔꯁꯤ꯫ ꯏꯝꯐꯥꯜ ꯏꯁ ꯗꯤꯁꯇ꯭ꯔꯤꯛꯀꯤ ꯈꯨꯡꯒꯪ ꯈꯔꯗ ꯅꯠꯇꯅ ꯁꯥꯏꯖꯤꯟ ꯂꯣꯟꯅꯕ ꯑꯇꯣꯞꯄ ꯗꯤꯁꯇ꯭ꯔꯤꯛꯁꯤꯡꯒꯤ ꯃꯐꯝꯁꯤꯡꯒꯁꯨ ꯃꯔꯨꯑꯣꯏꯕ ꯐꯥꯎꯅ ꯂꯝꯕꯤ ꯑꯃ ꯑꯣꯏꯔꯤꯕ ꯉꯥꯔꯤꯌꯥꯟ ꯆꯤꯡꯒꯤ ꯂꯝꯕꯤ ꯑꯁꯤ ꯁꯦꯝꯖꯤꯟ ꯁꯥꯖꯤꯟꯈꯤꯕ ꯆꯍꯤ ꯐꯥꯗ꯭ꯔꯤꯉꯩꯗ ꯅꯝꯊꯔꯒ ꯃꯆꯦꯠ ꯃꯆꯦꯠ ꯀꯥꯏꯕ ꯌꯥꯎꯔꯛꯂꯤꯕꯁꯤ ꯀ꯭ꯋꯥꯂꯤꯇꯤ ꯃꯦꯟꯇꯦꯟ ꯇꯧꯔꯒ ꯁꯦꯝꯖꯤꯟꯈꯤꯗꯕꯒꯤꯅꯤ ꯍꯥꯏꯔꯛꯄ ꯌꯥꯎꯒꯗꯧꯔꯤꯕ꯭ꯔꯥ ꯍꯥꯏꯕ ꯋꯥꯍꯪ ꯂꯝꯕꯤ ꯑꯁꯤꯗ ꯆꯠꯊꯣꯛ ꯆꯠꯁꯤꯟ ꯇꯧꯔꯤꯕ ꯃꯤꯌꯥꯝꯅ ꯍꯪꯅꯔꯛꯂꯦ꯫ ꯊꯕꯛ ꯑꯁꯤ ꯃꯇꯧ ꯀꯔꯝꯅ ꯁꯨꯍꯟꯈꯤꯕꯅꯣ ꯍꯥꯏꯅꯁꯨ ꯂꯩꯉꯥꯛꯀꯤ ꯄꯕ꯭ꯂꯤꯛ ꯋꯥꯔꯛꯁ ꯗꯤꯄꯥꯔꯠꯃꯦꯟꯠ, PWDꯅ ꯑꯣꯟꯁꯤꯟꯗꯨꯅ ꯍꯪꯂꯛꯄꯒ ꯂꯣꯏꯅꯅ ꯐꯤꯕꯝꯁꯤꯡ ꯑꯁꯤ ꯃꯔꯤ ꯂꯩꯅꯕ ꯏꯟꯖꯤꯅꯤꯌꯥꯔꯁꯤꯡꯅ ꯎꯔꯕꯁꯨ ꯎꯁꯤꯟꯅꯗꯕ꯭ꯔꯥ ꯍꯥꯏꯅꯁꯨ ꯍꯪꯅꯔꯛꯂꯤ꯫ ꯃꯍꯩꯔꯣꯏꯁꯤꯡꯗ ꯕꯟꯗꯦ ꯃꯥꯇꯔꯝꯕꯨ ꯇꯉꯥꯏ ꯐꯗꯅ ꯁꯛꯍꯟꯕꯒꯤ ꯃꯥꯌꯣꯛꯇ ꯃꯤꯖꯣ ꯖꯤꯔꯂꯥꯏ ꯄꯣꯜꯅ ꯂꯦꯞꯈ꯭ꯔꯦ꯫ ꯃꯤꯖꯣꯔꯥꯝꯒꯤ ꯃꯍꯩꯔꯣꯏꯁꯤꯡꯗ ꯕꯟꯗꯦ ꯃꯥꯇꯔꯝꯕꯨ ꯇꯉꯥꯏ ꯐꯗꯕ ꯑꯣꯏꯅ ꯃꯁꯤꯒꯤ ꯐꯨꯜ ꯚꯔꯖꯟ ꯁꯛꯍꯟꯕ ꯑꯃꯁꯨꯡ ꯇꯥꯍꯟꯕꯒꯤ ꯊꯧꯑꯣꯡꯕꯨ ꯃꯤꯖꯣꯔꯥꯝꯒꯤ ꯈ꯭ꯋꯥꯏꯗꯒꯤ ꯃꯄꯥꯡꯒꯜ ꯀꯜꯂꯕ ꯃꯍꯩꯔꯣꯏ ꯂꯨꯞ ꯑꯃ ꯑꯣꯏꯔꯤꯕ ꯃꯤꯖꯣ ꯖꯤꯔꯂꯥꯏ ꯄꯣꯜ, MZPꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯅꯦꯁꯅꯦꯜ ꯁꯣꯡ ꯑꯁꯤꯒꯤ ꯃꯥꯌꯣꯛꯇ ꯊꯥ ꯑꯁꯤꯒꯤ 14ꯗ ꯄꯥꯡꯊꯣꯛꯈꯤꯕ ꯃꯍꯩꯔꯣꯏ ꯂꯨꯞ ꯑꯁꯤꯒꯤ ꯃꯤꯐꯝꯅ ꯃꯤꯖꯣꯔꯥꯝꯒꯤ ꯃꯍꯩꯁꯪ ꯄꯨꯝꯅꯃꯛꯇ ꯏꯁꯩ ꯑꯁꯤꯒꯤ ꯐꯨꯜ ꯚꯔꯖꯟ ꯁꯛꯍꯟꯕ ꯑꯃꯁꯨꯡ ꯇꯥꯍꯟꯕꯒꯤ ꯊꯧꯑꯣꯡ ꯌꯥꯔꯣꯏ ꯍꯥꯏꯅ ꯋꯥꯔꯦꯞ ꯂꯧꯈ꯭ꯔꯦ꯫ ꯋꯥꯔꯦꯞ ꯑꯁꯤꯒ ꯏꯔꯣꯏꯅꯅ ꯃꯤꯖꯣꯔꯥꯝꯒꯤ ꯃꯍꯩꯁꯪꯁꯤꯡꯒꯤ ꯑꯣꯏꯅ ꯑꯦꯀꯥꯗꯃꯤꯛ ꯑꯣꯏꯕ ꯊꯕꯛ ꯊꯧꯔꯝꯁꯤꯡꯅ ꯄꯣꯂꯤꯇꯤꯀꯦꯜ ꯅꯠꯇ꯭ꯔꯒ ꯂꯥꯏꯅꯤꯡꯒꯤ ꯑꯣꯏꯕ ꯊꯧꯑꯣꯡꯒꯤ ꯃꯊꯛꯇ ꯃꯥꯡꯖꯤꯟ ꯊꯥꯅ ꯂꯧꯈꯠꯀꯗꯕ ꯊꯕꯛ ꯑꯣꯏꯍꯟꯒꯗꯕꯅꯤ ꯍꯥꯏꯈꯤ꯫ ꯃꯍꯩꯔꯣꯏ ꯂꯨꯞ ꯑꯁꯤꯒꯤ ꯖꯦꯅꯔꯦꯜ ꯁꯦꯀ꯭ꯔꯦꯇꯔꯤ ꯂꯥꯜꯃꯤꯡꯁꯪꯉꯥ ꯁꯥꯡꯇꯦꯅ ꯃꯤꯐꯝ ꯑꯁꯤꯒ ꯃꯔꯤ ꯂꯩꯅꯅ ꯐꯣꯡꯗꯣꯛꯈꯤꯕꯗ, ꯃꯍꯩꯔꯣꯏ ꯂꯨꯞ ꯑꯁꯤꯒꯤ ꯃꯥꯏꯀꯩꯗꯒꯤꯗꯤ ꯃꯤꯖꯣꯔꯥꯝꯒꯤ ꯃꯍꯩꯔꯣꯏꯁꯤꯡꯒ ꯕꯟꯗꯦ ꯃꯥꯇꯔꯝꯒꯤ ꯐꯨꯜ ꯚꯔꯖꯟ ꯁꯛꯍꯟꯕ ꯑꯃꯁꯨꯡ ꯇꯥꯍꯟꯕꯒꯤ ꯃꯥꯌꯣꯛꯇ ꯂꯦꯞꯀꯅꯤ ꯍꯥꯏꯈꯤ꯫ ꯂꯩꯉꯥꯛꯀꯤ ꯃꯥꯏꯀꯩꯗꯒꯤ ꯁꯦꯟꯁꯁ ꯌꯩꯊꯣꯛꯄꯒꯤ ꯋꯥꯐꯝ ꯂꯩꯇ꯭ꯔꯤ꯫ ꯈꯣꯡꯖꯪ ꯂꯥꯛꯁꯤꯟꯅꯕ ꯁꯦꯀ꯭ꯌꯨꯔꯤꯇꯤ ꯐꯣꯔꯁꯅ ꯅꯣꯡꯃꯩ ꯐꯥꯎꯕ ꯁꯠꯈ꯭ꯔꯦ꯫ JFDꯅ ꯁꯦꯟꯁꯁ ꯕꯣꯏꯀꯣꯠ ꯇꯧꯕꯒꯤ ꯈꯣꯡꯖꯪ ꯍꯦꯟꯅ ꯀꯟꯁꯤꯜꯂꯒꯅꯤ ꯍꯥꯏꯅ ꯂꯥꯎꯊꯣꯛꯈ꯭ꯔꯦ꯫ ꯃꯍꯩꯔꯣꯏꯁꯤꯡ ꯂꯝꯕꯤꯗ ꯄꯨꯂꯞ ꯊꯣꯛꯂꯛꯀꯗꯧꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯏꯟꯗꯤꯌꯥ ꯂꯩꯉꯥꯛꯅ ꯂꯥꯎꯊꯣꯛꯈꯤꯕꯒꯤ ꯃꯇꯨꯡ ꯏꯟꯅ ꯍꯌꯦꯡꯗꯒꯤ ꯊꯥ ꯑꯁꯤꯒꯤ 31 ꯐꯥꯎꯕꯗ ꯆꯠꯊꯒꯗꯧꯔꯤꯕ ꯁꯦꯟꯁꯁ ꯑꯣꯄꯔꯦꯁꯟ 2026ꯀꯤ ꯃꯅꯨꯡ ꯆꯟꯅ ꯁꯦꯜꯐ ꯏꯃ꯭ꯌꯨꯅꯥꯏꯖꯦꯁꯟ ꯄꯥꯡꯊꯣꯛꯄ ꯍꯧꯒꯗꯧꯔꯤꯕ ꯑꯁꯤꯒꯤ ꯃꯥꯌꯣꯛꯇ Campaign for Just and Fair Delimitation, JFD ꯑꯃꯁꯨꯡ ꯃꯤꯌꯥꯝꯅ NRC ꯍꯥꯟꯅ ꯆꯠꯅꯍꯜꯂꯒ ꯁꯦꯟꯁꯁꯀꯤ ꯊꯕꯛ ꯄꯥꯡꯊꯣꯛꯄꯤꯌꯨ ꯍꯥꯏꯅ ꯃꯇꯝ ꯈꯔꯒꯤ ꯃꯃꯥꯡꯗꯒꯤ ꯑꯀꯟꯕ ꯈꯣꯡꯖꯪ ꯆꯪꯁꯤꯜꯂꯛꯂꯕꯁꯨ, ꯉꯁꯤ ꯅꯨꯃꯤꯗꯥꯡ ꯐꯥꯎꯕꯗꯗꯤ ꯂꯩꯉꯥꯛꯀꯤ ꯃꯥꯏꯀꯩꯗꯒꯤ ꯁꯦꯟꯁꯁꯀꯤ ꯊꯕꯛ ꯌꯩꯊꯣꯛꯄꯒꯤ ꯋꯥꯐꯝ ꯂꯩꯇ꯭ꯔꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯕꯟꯗꯦ ꯃꯥꯇꯔꯝꯗ ꯀꯣꯡꯒ꯭ꯔꯦꯁꯀꯤ ꯊꯧꯑꯣꯡꯕꯨ BJPꯅ ꯌꯥꯅꯤꯡꯗꯕ ꯐꯣꯡꯗꯣꯛꯈ꯭ꯔꯦ꯫ ꯁꯦꯟꯁꯁꯀꯤ ꯃꯥꯌꯣꯛꯇ ꯃꯤꯌꯥꯝꯒꯤ ꯏꯍꯧꯒꯤ ꯃꯇꯥꯡꯗꯗꯤ ꯄꯥꯎꯈꯨꯝ ꯄꯤꯔꯝꯗ꯭ꯔꯦ꯫ ꯉꯔꯥꯡ ꯏꯟꯗꯤꯄꯦꯟꯗꯦꯟꯁ ꯗꯦ ꯅꯨꯃꯤꯠꯀꯤ ꯊꯧꯔꯝ ꯑꯃ ꯗꯤꯜꯂꯤꯗ ꯂꯩꯕ ꯏꯟꯗꯤꯌꯥꯟ ꯅꯦꯁꯅꯦꯜ ꯀꯣꯡꯒ꯭ꯔꯦꯁꯀꯤ ꯍꯦꯗꯀ꯭ꯋꯥꯔꯇꯔꯗ ꯄꯥꯡꯊꯣꯛꯄꯗ ꯅꯦꯁꯅꯦꯜ ꯁꯣꯡ ꯑꯣꯏꯔꯤꯕ ꯕꯟꯗꯦ ꯃꯥꯇꯔꯝꯕꯨ ꯏꯀꯥꯏꯕ ꯄꯤꯈꯤ ꯍꯥꯏꯅ ꯃꯔꯥꯜ ꯁꯤꯔꯗꯨꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ K ꯁꯔꯠꯅ ꯂꯨꯆꯤꯡꯕ ꯄꯥꯔꯇꯤ ꯑꯁꯤꯒꯤ ꯊꯧꯃꯤꯁꯤꯡꯅ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟ ꯃꯃꯥꯡꯗ ꯂꯥꯛꯇꯨꯅ ꯌꯥꯅꯤꯡꯗꯕ ꯈꯣꯡꯖꯪ ꯆꯪꯁꯤꯟꯈ꯭ꯔꯕꯁꯨ, ꯍꯧꯖꯤꯛ ꯃꯤꯌꯥꯝꯅ ꯃꯅꯤꯄꯨꯔꯗ NRC ꯆꯠꯅꯍꯟꯗ꯭ꯔꯤꯉꯩꯗ ꯍꯌꯦꯡꯗꯒꯤ ꯍꯧꯒꯅꯤ ꯊꯧꯔꯥꯡꯂꯤꯕ ꯁꯦꯟꯁꯁꯀꯤ ꯃꯥꯌꯣꯛꯇ ꯆꯪꯁꯤꯜꯂꯛꯂꯤꯕ ꯈꯣꯡꯖꯪꯒꯤ ꯃꯇꯥꯡꯗ BJPꯒꯤ ꯀꯔꯝꯕ ꯐꯤꯔꯦꯞ ꯂꯧꯒꯗꯧꯔꯤ ꯍꯥꯏꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗꯤ ꯄꯤꯔꯝꯃꯨ ꯌꯥꯈꯤꯗ꯭ꯔꯦ꯫ ꯀꯣꯡꯒ꯭ꯔꯦꯁ ꯚꯕꯟ ꯃꯃꯥꯡꯗ ꯌꯥꯅꯤꯡꯗꯕ ꯐꯣꯡꯗꯣꯛꯂꯛꯈꯤꯕ BJPꯒꯤ ꯊꯧꯃꯤꯁꯤꯡꯅ ꯕꯟꯗꯦ ꯃꯥꯇꯔꯝꯒꯤ ꯐꯨꯜ ꯚꯔꯁꯟ ꯁꯛꯈꯤ꯫ ꯈꯣꯡꯖꯪ ꯑꯁꯤꯒꯤ ꯃꯇꯥꯡꯗ ꯄꯥꯔꯇꯤꯒꯤ ꯖꯦꯅꯔꯦꯜ ꯁꯦꯀ꯭ꯔꯦꯇꯔꯤ K ꯁꯔꯠꯅ ꯍꯥꯏ, ꯀꯣꯡꯒ꯭ꯔꯦꯁꯀꯤ ꯂꯨꯆꯤꯡꯕ ꯃꯜꯂꯤꯀꯥꯔꯖꯨꯟ ꯈꯥꯔꯒꯦ ꯑꯃꯁꯨꯡ ꯁꯣꯅꯤꯌꯥ ꯒꯥꯟꯙꯤ ꯏꯟꯗꯤꯄꯦꯟꯗꯦꯟꯁ ꯗꯦꯒꯤ ꯊꯧꯔꯝꯗ ꯕꯟꯗꯦ ꯃꯥꯇꯔꯝ ꯁꯛꯂꯤꯉꯩꯗ ꯀꯣꯏꯆꯠ ꯆꯠꯄ, ꯑꯇꯣꯞꯄ ꯃꯤꯒ ꯋꯥꯔꯤ ꯁꯥꯟꯅꯗꯨꯅ ꯂꯩꯊꯣꯛꯄ ꯊꯧꯑꯣꯡ ꯑꯁꯤ ꯏꯁꯩ ꯑꯁꯤꯕꯨ ꯏꯀꯥꯏꯕ ꯄꯤꯕꯅꯤ꯫ ꯃꯔꯝ ꯑꯁꯤꯅ ꯃꯁꯤꯒꯤ ꯃꯥꯌꯣꯛꯇ ꯈꯣꯡꯖꯪ ꯑꯁꯤ ꯆꯪꯁꯤꯜꯂꯛꯄꯅꯤ ꯍꯥꯏꯈꯤ꯫ ꯃꯐꯝ ꯑꯁꯤꯗ ꯂꯥꯛꯇꯨꯅ ꯀꯣꯡꯒ꯭ꯔꯦꯁꯇ ꯃꯇꯧ ꯀꯔꯝꯅ ꯕꯟꯗꯦ ꯃꯥꯇꯔꯝ ꯁꯛꯀꯅꯤ ꯍꯥꯏꯕꯗꯨ ꯇꯝꯕꯤꯔꯕꯅꯤ ꯍꯥꯏꯈꯤ꯫ ꯔꯦꯂꯤ ꯑꯁꯤꯒꯤ ꯈꯨꯗꯣꯡꯆꯥꯕ ꯂꯧꯗꯨꯅ ꯍꯌꯦꯡꯗꯒꯤ ꯍꯧꯒꯗꯧꯔꯤꯕ ꯁꯦꯟꯁꯁ ꯑꯣꯄꯔꯦꯁꯟꯒꯤ ꯁꯦꯜꯐ ꯏꯅꯨꯃꯦꯔꯦꯁꯟ ꯑꯁꯤ ꯃꯤꯌꯥꯝꯅ ꯕꯣꯏꯀꯣꯠ ꯇꯧꯔꯒꯅꯤ ꯂꯥꯎꯊꯣꯛꯈꯤꯕ ꯑꯃꯁꯨꯡ ꯉꯁꯤꯁꯨ ꯃꯍꯩꯔꯣꯏꯁꯤꯡꯅ ꯈꯣꯡꯖꯪ ꯆꯪꯁꯤꯟꯕꯗ ꯑꯁꯣꯛ ꯑꯄꯟ ꯌꯥꯎꯈꯤꯕ ꯑꯁꯤꯒ ꯃꯔꯤ ꯂꯩꯅꯅ BJPꯒꯤ ꯀꯔꯝꯕ ꯐꯤꯔꯦꯞ ꯂꯧꯒꯗꯧꯔꯤ ꯍꯥꯏꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗꯤ K ꯁꯔꯠꯅ ꯄꯤꯔꯝꯃꯨ ꯌꯥꯈꯤꯗꯦ꯫ ꯋꯥꯍꯪ ꯑꯁꯤꯒ ꯃꯔꯤ ꯂꯩꯅꯅ ꯄꯥꯎꯈꯨꯝ ꯄꯤꯕꯒꯤ ꯔꯥꯏꯠ ꯃꯉꯣꯟꯗ ꯂꯩꯇꯦ, ꯄꯥꯔꯇꯤꯒꯤ ꯑꯣꯏꯅ ꯈꯟꯅꯔꯕ ꯃꯇꯨꯡꯗ ꯈꯪꯍꯜꯂꯛꯀꯦ ꯍꯥꯏꯔꯝꯈꯤ꯫ NRC ꯆꯠꯅꯍꯟꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯅ ꯃꯤꯌꯥꯝꯅ ꯆꯪꯁꯤꯜꯂꯤꯕ ꯈꯣꯡꯖꯪ ꯑꯁꯤꯒ ꯃꯔꯤ ꯂꯩꯅꯅ BJPꯒꯤ ꯃꯥꯏꯀꯩꯗꯒꯤ ꯋꯥꯐꯝ ꯑꯃꯠꯇ ꯐꯣꯡꯗꯣꯛꯎ ꯍꯥꯏꯕ ꯌꯥꯈꯤꯗꯦ꯫ ꯃꯍꯩꯔꯣꯏ ꯈꯨꯗꯤꯡꯃꯛꯅ ꯂꯩꯕꯥꯛ ꯀꯟꯅꯅꯕꯒꯤꯗꯃꯛ ꯁꯦꯝ ꯁꯥꯕ ꯃꯊꯧ ꯇꯥꯔꯦ, MSF꯫ ꯑꯊꯧꯕ ꯄꯦꯕꯝ ꯆꯤꯠꯇꯔꯟꯖꯟꯅ ꯍ꯭ꯌꯨꯃꯦꯟ ꯇꯣꯔꯆ ꯑꯣꯏꯗꯨꯅ ꯑꯐꯁꯄꯥ 1958ꯒꯤ ꯃꯥꯌꯣꯛꯇ ꯆꯪꯁꯤꯟꯈꯤꯕ ꯈꯣꯡꯖꯪꯒꯤ 22ꯁꯨꯕ ꯅꯤꯡꯁꯤꯡ ꯊꯧꯔꯝ ꯄꯥꯡꯊꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯝꯖꯥ 1980ꯒꯤ ꯂꯣꯏꯁꯤꯜꯂꯛꯄ ꯁꯔꯨꯛꯇꯒꯤ ꯃꯅꯤꯄꯨꯔ ꯄꯨꯝꯕ ꯗꯤꯁꯇꯔꯕ ꯑꯦꯔꯤꯌꯥ ꯁ꯭ꯇꯦꯇꯁꯇ ꯊꯝꯂꯒ Armed Forces Special Power Act 1958 ꯆꯠꯍꯜꯂꯛꯈꯤꯕꯒꯤ ꯃꯥꯌꯣꯛꯇ ꯃꯁꯥꯅ ꯃꯁꯥꯕꯨ ꯃꯩ ꯊꯥꯖꯗꯨꯅ ꯍ꯭ꯌꯨꯃꯦꯟ ꯇꯣꯔꯆ ꯑꯣꯏꯗꯨꯅ ꯈ꯭ꯋꯥꯏꯗꯒꯤ ꯑꯋꯥꯡꯕ ꯊꯥꯛꯀꯤ ꯈꯣꯡꯖꯪ ꯆꯪꯁꯤꯟꯗꯨꯅ ꯊꯋꯥꯏ ꯀꯠꯈ꯭ꯔꯕ ꯄꯦꯕꯝ ꯆꯤꯠꯇꯔꯟꯖꯟꯒꯤ 22ꯔꯛ ꯁꯨꯕ ꯁ꯭ꯇꯨꯗꯦꯟꯠꯁ ꯃꯥꯔꯇꯔꯁ ꯗꯦꯒꯤ ꯊꯧꯔꯝ ꯄꯥꯡꯊꯣꯛꯇꯨꯅ ꯃꯍꯥꯛꯅ ꯀꯠꯊꯣꯛꯈꯤꯕꯕꯨ ꯅꯤꯡꯁꯤꯡꯈ꯭ꯔꯦ꯫ ꯉꯁꯤ ꯑꯌꯨꯛ ꯑꯉꯟꯕꯗꯒꯤ ꯍꯧꯔꯗꯨꯅ ꯀ꯭ꯋꯥꯀꯩꯊꯦꯜꯗ ꯂꯩꯕ MSFꯀꯤ ꯃꯌꯥꯏ ꯂꯣꯏꯁꯪꯗ ꯌꯥꯀꯥꯏꯔꯣꯜ ꯁꯛꯇꯨꯅ ꯊꯧꯔꯝ ꯍꯧꯗꯣꯛꯄꯒ ꯏꯔꯣꯏꯅꯅ ꯕꯤꯁꯅꯨꯄꯨꯔ ꯗꯤꯁꯇ꯭ꯔꯤꯛꯀꯤ ꯊꯥꯅꯤꯟ ꯈꯨꯜꯗ ꯂꯩꯕ ꯑꯊꯧꯕ ꯑꯁꯤꯒꯤ ꯅꯤꯡꯁꯤꯡ ꯈꯨꯕꯝꯗ ꯍꯩꯀꯠ ꯂꯩꯀꯠ ꯇꯝꯈꯤ꯫ ꯃꯍꯥꯛꯅ ꯑꯔꯣꯏꯕ ꯌꯥꯇꯥꯐꯝ ꯑꯣꯏꯈꯤꯕ ꯕꯤꯁꯅꯨꯄꯨꯔ ꯀꯩꯊꯦꯜꯗꯁꯨ ꯂꯩꯁꯨ ꯀꯠꯈꯤ꯫ ꯃꯣꯔꯦꯒ ꯏꯟꯇꯔꯅꯦꯁꯅꯦꯜ ꯇ꯭ꯔꯥꯟꯖꯤꯠ ꯅꯦꯠꯋꯥꯔꯛꯀ ꯁꯝꯅꯍꯜꯂꯤꯕ ꯍꯥꯏꯋꯦꯕꯨ ꯃꯤꯂꯤꯇꯔꯤ ꯍꯨꯟꯇꯥꯅ ꯂꯧꯁꯤꯜꯂꯦ ꯍꯥꯏꯕ ꯋꯥꯐꯝ PDFꯅ ꯌꯥꯅꯤꯡꯗ꯭ꯔꯤ꯫ ꯃ꯭ꯌꯥꯟꯃꯥꯔꯒꯤ ꯂꯥꯟꯃꯤꯅ ꯍꯧꯈꯤꯕ ꯖꯨꯟ ꯊꯥꯗꯒꯤ ꯆꯠꯊꯔꯛꯄ ꯃꯤꯂꯤꯇꯔꯤ ꯀꯥꯎꯟꯇꯔ ꯑꯣꯐꯦꯟꯁꯤꯞꯀꯤ ꯃꯇꯨꯡ ꯏꯟꯅ ꯁꯉꯥꯏ ꯔꯤꯖꯟꯗ ꯂꯩꯔꯤꯕ ꯀꯤꯂꯣꯃꯤꯇꯔ 193 ꯁꯥꯡꯕ ꯀꯂꯦꯋꯥ ꯃꯣꯅꯤꯋꯥ ꯍꯥꯏꯋꯦ ꯌꯥꯎꯅ ꯔꯤꯖꯟ ꯑꯁꯤ ꯂꯥꯟꯃꯤꯒꯤ ꯈꯨꯕꯥꯅꯨꯡꯗ ꯂꯩꯔꯦ ꯍꯥꯏꯅ ꯐꯣꯡꯗꯣꯔꯛꯈ꯭ꯔꯕꯁꯨ, ꯋꯥꯐꯝ ꯑꯁꯤ ꯃꯐꯝ ꯑꯁꯤꯕꯨ ꯈꯨꯗꯨꯝ ꯆꯂꯝꯈꯤꯕ ꯄꯤꯄꯜꯁ ꯗꯤꯐꯦꯟꯁ ꯐꯣꯔꯁ, PDFꯅ ꯃꯤꯂꯤꯇꯔꯤ ꯍꯨꯟꯇꯥꯒꯤ ꯇꯣꯛꯉꯥꯅꯤ ꯍꯥꯏꯗꯨꯅ ꯌꯥꯅꯤꯡꯗꯕ ꯐꯣꯡꯗꯣꯔꯛꯈ꯭ꯔꯦ꯫ ꯏꯟꯗꯤꯄꯦꯟꯗꯦꯟꯁ ꯗꯦꯗ ꯕꯟꯗꯦ ꯃꯥꯇꯔꯝ ꯁꯛꯂꯤꯉꯩꯗ ꯁꯣꯅꯤꯌꯥ ꯒꯥꯟꯙꯤꯅ ꯃꯌꯥꯝ ꯊꯤꯒꯥꯡꯗ ꯂꯦꯞꯍꯟꯈꯤ ꯍꯥꯏꯗꯨꯅ ꯑꯃꯤꯠ ꯁꯥꯍ ꯃꯩ ꯍꯧꯅ ꯁꯥꯎꯔꯦ꯫ ꯉꯔꯥꯡ ꯂꯩꯕꯥꯛ ꯁꯤꯟꯕ ꯊꯨꯡꯅ ꯄꯥꯡꯊꯣꯛꯄ ꯂꯩꯕꯥꯛ ꯑꯁꯤꯒꯤ ꯏꯟꯗꯤꯄꯦꯟꯗꯦꯟꯁ ꯗꯦꯒꯤ ꯊꯧꯔꯝ ꯑꯃꯗ ꯕꯟꯗꯦ ꯃꯥꯇꯔꯝ ꯁꯛꯂꯤꯉꯩꯗ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤꯅ ꯅꯦꯁꯅꯦꯜ ꯁꯣꯡ ꯑꯁꯤꯕꯨ ꯃꯌꯥꯏ ꯊꯤꯒꯥꯡꯗ ꯂꯦꯞꯍꯟꯈꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯩ ꯍꯧꯅ ꯁꯥꯎꯈꯤꯕꯒ ꯂꯣꯏꯅꯅ ꯂꯩꯕꯥꯛ ꯑꯁꯤꯅ ꯊꯧꯑꯣꯡ ꯑꯁꯤꯕꯨ ꯉꯥꯛꯄꯤꯔꯨ ꯍꯥꯏꯕ ꯋꯥꯐꯝ ꯐꯥꯎꯕ ꯐꯣꯡꯗꯣꯛꯈ꯭ꯔꯦ꯫ ꯀꯣꯡꯒ꯭ꯔꯦꯁ ꯂꯨꯆꯤꯡꯕꯤ ꯑꯁꯤꯅ ꯗꯤꯜꯂꯤꯗ ꯂꯩꯕ ꯄꯥꯔꯇꯤꯒꯤ ꯍꯦꯗꯀ꯭ꯋꯥꯔꯇꯔꯗ ꯄꯥꯡꯊꯣꯛꯄ ꯊꯧꯔꯝꯗ ꯆꯠꯊꯈꯤꯕ ꯊꯧꯑꯣꯡ ꯑꯁꯤ ꯅꯦꯁꯅꯦꯜ ꯁꯣꯡ ꯑꯁꯤꯕꯨ ꯏꯀꯥꯏ ꯈꯨꯝꯅꯗꯕꯅꯤ ꯍꯥꯏꯔꯗꯨꯅ ꯑꯣꯄꯣꯖꯤꯁꯟ ꯄꯥꯔꯇꯤ ꯑꯁꯤꯒꯤ ꯃꯥꯏꯀꯩꯗꯒꯤ ꯂꯥꯜꯂꯦ ꯍꯥꯏꯖꯒꯗꯕꯅꯤ ꯍꯥꯏꯈ꯭ꯔꯦ꯫ ꯊꯧꯔꯝ ꯑꯗꯨꯗ ꯕꯟꯗꯦ ꯃꯥꯇꯔꯝ ꯁꯛꯄ ꯍꯧꯔꯛꯄꯗ ꯁꯣꯅꯤꯌꯥ ꯒꯥꯟꯙꯤꯅ ꯀꯣꯡꯒ꯭ꯔꯦꯁ ꯄ꯭ꯔꯁꯤꯗꯦꯟꯠꯗ ꯏꯁꯩ ꯑꯁꯤꯕꯨ ꯂꯦꯞꯅꯕ ꯍꯥꯏꯈꯤ꯫ ꯊꯧꯑꯣꯡ ꯑꯁꯤ ꯇꯦꯂꯤꯚꯤꯖꯟꯗ ꯌꯦꯡꯕꯗ ꯊꯦꯡꯅꯕꯅꯤ ꯍꯥꯏꯅ ꯑꯃꯤꯠ ꯁꯥꯍꯅ ꯐꯣꯡꯗꯣꯔꯛꯂꯤ꯫ ꯀꯨꯀꯤ ꯅꯥꯔꯀꯣ ꯇꯦꯔꯣꯔꯤꯁꯁꯤꯡꯅ ꯑꯦꯝꯕꯨꯁ ꯆꯠꯊꯗꯨꯅ ꯂꯤꯌꯥꯡꯃꯩ ꯃꯤꯆꯝ ꯑꯅꯤ ꯍꯥꯠꯈꯤꯕ, ꯑꯍꯨꯝ ꯁꯣꯛꯍꯟꯈꯤꯕ ꯀꯟꯗꯦꯝ ꯇꯧꯏ ꯀꯣꯀꯣꯃꯤ꯫ ꯊꯥ ꯑꯁꯤꯒꯤ 14ꯒꯤ ꯑꯌꯨꯛ ꯄꯨꯡ 7:30 ꯇꯥꯕꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯂꯪꯀꯥ ꯇꯥꯅꯤꯡ ꯌꯨꯂꯨꯡ ꯚꯤꯂꯦꯖꯗ ꯀꯨꯀꯤ ꯅꯥꯔꯀꯣ ꯇꯦꯔꯣꯔꯤꯁꯁꯤꯡꯅ ꯑꯦꯝꯕꯨꯁ ꯆꯠꯊꯗꯨꯅ ꯂꯤꯌꯥꯡꯃꯩ ꯃꯤꯆꯝ ꯑꯅꯤ ꯍꯥꯠꯈꯤꯕ ꯑꯃꯗꯤ ꯑꯍꯨꯝ ꯁꯣꯛꯍꯟꯈꯤꯕꯒꯤ ꯊꯧꯗꯣꯛ Coordinating Committee on Manipur Integrity, ꯀꯣꯀꯣꯃꯤꯅ ꯑꯀꯟꯕ ꯃꯑꯣꯡꯗ ꯀꯟꯗꯦꯝ ꯇꯧꯏ ꯍꯥꯏꯅ ꯂꯨꯞ ꯑꯁꯤꯒꯤ IPR sub ꯀꯃꯤꯇꯤꯒꯤ ꯀꯟꯚꯦꯅꯔ ꯍꯤꯖꯝ ꯁꯦꯝꯆꯥꯟꯒꯤ ꯆꯦꯔꯣꯜ ꯑꯃꯅ ꯐꯣꯡꯗꯣꯔꯛꯂꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯃꯅꯤꯄꯨꯔꯒꯤ ꯂꯩꯃꯥꯏꯗꯒꯤ BJP ꯃꯔꯨ ꯐꯪꯅ ꯃꯨꯊꯠꯇ꯭ꯔꯤ ꯃꯈꯩ ꯃꯤꯌꯥꯝꯕꯨ ꯑꯣꯠ ꯅꯩꯕ ꯅꯠꯇꯅ ꯏꯪ ꯇꯞꯄ ꯂꯩꯔꯣꯏ, ꯀꯦ ꯕꯤꯁ꯭ꯋꯖꯤꯠ꯫ ꯃꯅꯤꯄꯨꯔꯗ ꯍꯧꯖꯤꯛ ꯂꯩꯔꯤꯕ ꯂꯩꯉꯥꯛꯁꯤ ꯃꯃꯤꯡꯇꯒꯤꯅꯤ, ꯇꯁꯦꯡꯕ ꯂꯩꯉꯥꯛꯇꯤ ꯂꯩꯇꯦ꯫ ꯃꯅꯤꯄꯨꯔꯗ BJP ꯂꯩꯉꯥꯛ ꯂꯩꯔꯤꯃꯈꯩ ꯏꯪ ꯇꯞꯄ ꯂꯩꯔꯣꯏ, ꯃꯤꯍꯥꯠ ꯃꯤꯄꯨꯟ ꯍꯦꯟꯒꯠꯂꯛꯈꯤꯒꯅꯤ, ꯃꯤꯌꯥꯝꯕꯨ ꯑꯣꯠ ꯅꯩꯕ ꯍꯦꯜꯂꯛꯈꯤꯒꯅꯤ꯫ ꯂꯩꯕꯥꯛꯁꯤꯗ ꯏꯪ ꯇꯞꯄ ꯄꯨꯔꯛꯅꯕ ꯃꯅꯤꯄꯨꯔꯒꯤ ꯂꯩꯃꯥꯏꯗꯒꯤ BJP ꯃꯔꯨ ꯐꯪꯅ ꯃꯨꯊꯠꯂꯁꯤ꯫ ꯃꯤꯌꯥꯝꯅ ꯄꯔꯥ ꯑꯃ ꯇꯝꯕꯤꯍꯧꯔꯁꯤ ꯍꯥꯏꯅ ꯁꯃꯥꯖꯋꯥꯗꯤ ꯄꯥꯔꯇꯤ ꯃꯅꯤꯄꯨꯔ ꯁ꯭ꯇꯦꯠꯀꯤ ꯄ꯭ꯔꯁꯤꯗꯦꯟꯠ ꯀꯣꯟꯊꯧꯖꯝ ꯕꯤꯁ꯭ꯋꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯟꯊꯧꯖꯝꯗ ꯂꯩꯕ ꯃꯍꯥꯛꯀꯤ ꯁꯪꯂꯦꯟꯗ ꯄꯥꯡꯊꯣꯛꯄ BJP ꯑꯃꯗꯤ ꯑꯇꯣꯞꯄ ꯄꯥꯔꯇꯤꯗ ꯌꯥꯎꯔꯝꯕ ꯃꯁꯛ ꯅꯥꯏꯕ ꯃꯤꯑꯣꯏ 20 ꯍꯦꯟꯅ ꯄꯥꯔꯇꯤ ꯑꯁꯤꯗ ꯅꯧꯅ ꯌꯥꯎꯔꯛꯄꯗ ꯇꯔꯥꯝꯅ ꯑꯣꯛꯇꯨꯅ ꯄꯨꯛꯅꯤꯡ ꯊꯧꯒꯠꯄꯒꯤ ꯊꯧꯔꯝꯗ ꯐꯣꯡꯗꯣꯛꯂꯗꯨꯅ ꯃꯥꯅ ꯃꯈꯥ ꯇꯥꯅ ꯍꯥꯏꯈꯤꯕꯗ, ꯃꯅꯤꯄꯨꯔꯗ BJPꯅ ꯄꯥꯟꯕꯗꯒꯤ ꯆꯍꯤ 4 ꯍꯦꯟꯅ ꯇꯪꯗꯨ ꯂꯩꯇꯥꯗꯕ ꯂꯝꯗꯝꯁꯤꯒꯤ ꯃꯤꯌꯥꯝꯅ ꯂꯥꯟꯖꯦꯟꯅꯗꯨꯅ ꯂꯩꯔꯤꯉꯩ ꯆꯩꯔꯛꯁꯤꯗ ꯅꯝꯐꯨꯗ ꯁꯦꯟꯁꯁ ꯄꯥꯡꯊꯣꯛꯅꯕ ꯊꯧꯔꯥꯡ ꯇꯧꯔꯛꯂꯤꯕꯁꯤ ꯈꯨꯗꯛꯇ ꯂꯦꯞꯄꯤꯌꯨ꯫ NRC updation ꯇꯧꯗ꯭ꯔꯤ ꯃꯈꯩ ꯁꯦꯟꯁꯁ ꯇꯧꯕ ꯌꯥꯔꯣꯏ꯫ ꯂꯝꯗꯝꯁꯤꯗ ꯆꯍꯤ 3 ꯍꯦꯟꯅ ꯇꯪꯗꯨ ꯂꯩꯇꯥꯗ꯭ꯔꯕ ꯃꯤꯌꯥꯝꯁꯤꯅ ꯑꯋꯥ ꯃꯩꯁꯥ, ꯃꯤꯑꯣꯠ ꯃꯤꯅꯩ ꯈꯥꯡꯂꯤꯉꯩꯁꯤꯗ ꯏꯪ ꯇꯞꯄ ꯄꯨꯔꯛꯅꯕ ꯊꯕꯛ ꯄꯥꯏꯈꯠꯂꯒꯗ꯭ꯔꯥ ꯍꯥꯏꯔꯒ ꯉꯔꯥꯡ ꯅꯍꯥꯟ ꯑꯃꯨꯛ ꯅꯥꯒꯥꯒꯤ ꯈꯨꯟꯖꯥ ꯑꯅꯤ ꯍꯥꯠꯂꯛꯈꯤꯕ ꯃꯤꯑꯣꯏ ꯀꯌꯥꯅ ꯑꯁꯣꯛ ꯑꯄꯟ ꯅꯪꯍꯟꯈꯤꯕꯗꯨ ꯂꯩꯉꯥꯛꯁꯤꯅ ꯂꯩꯉꯥꯛꯂꯣꯟ ꯅꯤꯡꯊꯤꯅ ꯆꯂꯥꯏꯗꯕꯗꯒꯤꯅꯤ ꯍꯥꯏꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯆꯍꯤ ꯈꯔꯁꯤꯗ ꯃꯅꯤꯄꯨꯔꯗ ꯆꯪꯁꯤꯜꯂꯛꯈꯤꯕ ꯃꯤꯇꯣꯞ ꯃꯤꯌꯥꯟꯆꯥꯁꯤꯡꯅ ꯃꯄꯨ ꯁꯥꯕ ꯌꯥꯔꯣꯏ, MLA Rameshwor. ꯆꯍꯤ ꯈꯔꯁꯤꯗ ꯏꯔꯝꯗꯝ ꯃꯅꯤꯄꯨꯔꯗ ꯆꯪꯁꯤꯜꯂꯛꯈꯤꯕ ꯃꯤꯇꯣꯞ ꯃꯤꯌꯥꯟꯆꯥꯁꯤꯡꯅ ꯂꯝꯗꯝꯁꯤꯒꯤ ꯃꯄꯨ ꯁꯥꯕ ꯌꯥꯔꯣꯏ꯫ ꯑꯁꯤꯒꯨꯝꯕ ꯊꯧꯑꯣꯡꯁꯤ ꯏꯔꯝꯗꯝꯁꯤꯒꯤ ꯌꯦꯜꯍꯧ ꯐꯨꯔꯨꯞꯁꯤꯡꯅ ꯑꯃꯠꯇ ꯑꯣꯏꯅ ꯄꯨꯟꯁꯤꯟꯗꯨꯅ ꯃꯥꯌꯣꯛꯃꯤꯟꯅꯒꯗꯕꯅꯤ꯫ BJPꯅ ꯂꯨꯆꯤꯡꯕ ꯂꯩꯉꯥꯛꯁꯤꯅꯁꯨ ꯃꯁꯤꯕꯨ ꯃꯥꯌꯣꯛꯅꯅꯕ ꯆꯞ ꯆꯥꯕ ꯆꯦꯛꯁꯤꯟ ꯊꯧꯔꯥꯡ ꯀꯌꯥ ꯂꯧꯈꯠꯂꯤ ꯍꯥꯏꯅ ꯀꯛꯆꯤꯡꯒꯤ MLA Mayanglambam ꯔꯥꯃꯦꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯛꯆꯤꯡ ꯃꯈꯥ ꯂꯧ ꯏꯕꯨꯙꯧ ꯏꯔꯨꯝ ꯅꯤꯡꯊꯧ ꯄꯔꯦꯡꯗ ꯂꯩꯕ ꯃꯍꯥꯛꯀꯤ ꯌꯨꯝꯗ ꯍꯔ ꯘꯔ ꯇꯤꯔꯪꯒꯥꯒ ꯃꯔꯤ ꯂꯩꯅꯅ ꯄꯥꯡꯊꯣꯛꯈꯤꯕ ꯊꯧꯔꯝꯗ ꯐꯣꯡꯗꯣꯛꯈꯤꯕꯅꯤ꯫ ꯊꯧꯔꯝꯗꯨꯗ ꯃꯍꯥꯛꯀꯤ ꯌꯨꯝꯗ ꯏꯟꯗꯤꯌꯥꯒꯤ ꯃꯆꯨ ꯑꯍꯨꯝꯒꯤ ꯐꯤꯔꯥꯜ ꯄꯥꯏꯍꯟꯈꯤꯕꯒ ꯂꯣꯏꯅꯅ ꯃꯤꯌꯥꯝꯅ ꯃꯆꯨ ꯑꯍꯨꯝꯒꯤ ꯐꯤꯔꯥꯜ ꯄꯥꯏꯗꯨꯅ ꯈꯣꯡꯆꯠ ꯑꯃꯁꯨ ꯆꯠꯈꯤ꯫ ꯍꯧꯖꯤꯛ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯀꯣꯀ꯭ꯔꯣꯆꯀꯤ ꯐꯥꯎꯟꯗꯔ ꯑꯚꯤꯖꯤꯠ ꯗꯤꯞꯀꯦꯅ ꯁ꯭ꯀꯨꯜ ꯐꯒꯠꯍꯜꯂꯨ ꯀꯦꯝꯄꯦꯟ ꯍꯧꯗꯣꯛꯈ꯭ꯔꯦ꯫ ꯀꯣꯀ꯭ꯔꯣꯆ ꯖꯅꯇꯥ ꯄꯥꯔꯇꯤ, CJPꯒꯤ ꯐꯥꯎꯟꯗꯔ ꯑꯚꯤꯖꯤꯠ ꯗꯤꯞꯀꯦꯅ ꯃꯍꯥꯔꯥꯁꯇ꯭ꯔꯒꯤ ꯍꯤꯡꯒꯣꯂꯤ ꯗꯤꯁꯇ꯭ꯔꯤꯛꯇꯒꯤ ꯁ꯭ꯀꯨꯜ ꯊꯤꯛ ꯀꯔꯣ ꯀꯦꯝꯄꯦꯟ ꯍꯧꯗꯣꯛꯈ꯭ꯔꯦ꯫ ꯏꯟꯗꯤꯄꯦꯟꯗꯦꯟꯁ ꯗꯦꯒꯤ ꯊꯧꯔꯝ ꯑꯃ ꯁꯔꯨꯛ ꯌꯥꯔꯕ ꯃꯇꯨꯡ ꯑꯚꯤꯖꯤꯠ ꯗꯤꯞꯀꯦꯅ ꯉꯔꯥꯡ ꯖꯤꯂꯥ ꯄꯔꯤꯁꯗ ꯁ꯭ꯀꯨꯜ ꯑꯃ ꯌꯦꯡꯁꯤꯟꯕ ꯆꯠꯂꯨꯕꯗ ꯐꯤꯕꯝ ꯆꯥꯗꯅ ꯂꯩꯔꯝꯕꯗꯒꯤ ꯂꯩꯉꯥꯛꯅ ꯆꯂꯥꯏꯕ ꯁ꯭ꯀꯨꯜꯁꯤꯡꯗ ꯃꯍꯩꯔꯣꯏꯁꯤꯡꯗ ꯃꯊꯧ ꯇꯥꯕ ꯐꯦꯁꯤꯂꯤꯇꯤꯁꯤꯡ ꯐꯪꯍꯟꯗꯕꯕꯨ ꯌꯥꯅꯤꯡꯗꯕ ꯐꯣꯡꯗꯣꯛꯇꯨꯅ ꯀꯦꯝꯄꯦꯟ ꯑꯁꯤ ꯂꯣꯟꯆ ꯇꯧꯈꯤꯕꯅꯤ꯫ ꯍꯥꯏꯔꯤꯕ ꯀꯦꯝꯄꯦꯟ ꯑꯁꯤ CJPꯒꯤ ꯑꯅꯧꯕ ꯀꯦꯝꯄꯦꯟ ꯑꯣꯏꯔꯛꯄ ꯌꯥꯕꯒꯤ ꯐꯤꯕꯝꯁꯨ ꯂꯩꯔꯤ ꯍꯥꯏꯔꯤ꯫ ꯑꯚꯤꯖꯤꯠ ꯗꯤꯞꯀꯦꯅ ꯐꯣꯡꯗꯣꯛꯈꯤꯕꯗ ꯃꯅꯨꯡ ꯍꯟꯖꯤꯟꯕ ꯃꯐꯝꯗ ꯂꯩꯕ ꯂꯩꯉꯥꯛꯅ ꯆꯂꯥꯏꯕ ꯁ꯭ꯀꯨꯜ ꯑꯌꯥꯝꯕꯗ ꯏꯁꯤꯡ ꯐꯪꯗꯦ, ꯊꯣꯡ ꯊꯣꯡꯅꯥꯎ ꯇꯦꯛꯇꯨꯅ ꯅꯠꯇ꯭ꯔꯒ ꯄꯥꯟꯗꯅ ꯊꯝꯂꯤ ꯑꯃꯁꯨꯡ ꯃꯍꯩꯔꯣꯏꯁꯤꯡꯅ ꯐꯝꯅꯅꯕ ꯐꯥꯟ ꯃꯁꯤꯡ ꯁꯨꯅ ꯂꯩꯇꯕꯗꯒꯤ ꯈꯨꯗꯣꯡꯆꯥꯗꯕ ꯀꯌꯥ ꯃꯥꯌꯣꯛꯅꯔꯤ꯫ ꯑꯁꯤꯒꯨꯝꯕ ꯂꯩꯉꯥꯛꯅ ꯊꯧꯑꯣꯏꯗꯕ ꯀꯌꯥ ꯑꯁꯤꯅ ꯃꯍꯩꯔꯣꯏꯁꯤꯡꯗ ꯔꯥꯏꯠ ꯇꯨ ꯑꯦꯖꯨꯀꯦꯁꯟ ꯃꯇꯤꯛ ꯆꯥꯅ ꯐꯪꯍꯜꯂꯤꯕ꯭ꯔꯥ ꯍꯥꯏꯕꯒꯤ ꯑꯆꯧꯕ ꯋꯥꯍꯪ ꯑꯃ ꯊꯣꯔꯛꯂꯦ ꯍꯥꯏꯈꯤ꯫ ꯃꯍꯥꯛꯅ ꯃꯈꯥ ꯇꯥꯗꯨꯅ ꯂꯩꯉꯥꯛꯅ ꯆꯂꯥꯏꯕ ꯁ꯭ꯀꯨꯜꯁꯤꯡ ꯈꯛꯇ ꯅꯠꯇꯅ ꯄ꯭ꯔꯥꯏꯚꯦꯠ ꯁ꯭ꯀꯨꯜꯁꯤꯡꯅ ꯂꯧꯔꯤꯕ ꯐꯤꯁꯤꯡ ꯑꯁꯤꯁꯨ ꯌꯦꯡꯁꯤꯟꯗꯨꯅ ꯑꯁꯨꯛꯇꯒꯤ ꯍꯦꯟꯕ ꯌꯥꯔꯣꯏ ꯍꯥꯏꯕ ꯑꯃ ꯂꯦꯞꯂꯒ ꯆꯂꯥꯏꯅꯍꯟꯕ ꯆꯨꯝꯂꯦ꯫ ꯂꯩꯉꯥꯛꯀꯤ ꯁ꯭ꯀꯨꯜ ꯈꯛꯇ ꯅꯠꯇꯅ ꯂꯩꯉꯥꯛꯀꯤ ꯍꯣꯁꯄꯤꯇꯥꯜꯁꯤꯡꯗ ꯑꯣꯏꯔꯤꯕ ꯐꯤꯕꯝꯒꯤ ꯃꯇꯥꯡꯗꯁꯨ ꯈꯣꯡꯖꯪ ꯆꯪꯁꯤꯜꯂꯛꯄ ꯌꯥꯏ ꯍꯥꯏꯈꯤ꯫ ꯕꯟꯗꯦ ꯃꯥꯇꯔꯝ ꯌꯥꯅꯤꯡꯗꯕ ꯐꯣꯡꯗꯣꯛꯂꯤꯕꯁꯤꯡ ꯑꯁꯤ ꯃꯃꯥ ꯃꯁꯛ ꯈꯪꯗꯕꯁꯤꯡꯅꯤ꯫ ꯕꯟꯗꯦ ꯃꯥꯇꯔꯝꯕꯨ ꯌꯥꯅꯤꯡꯗꯕ ꯐꯣꯡꯗꯣꯛꯂꯤꯕ ꯃꯤꯑꯣꯏꯁꯤꯡ ꯑꯁꯤ ꯃꯃꯥ ꯃꯁꯛ ꯈꯪꯗꯕ ꯃꯤꯑꯣꯏ ꯉꯥꯛꯇꯅꯤ ꯍꯥꯏꯅ ꯀꯦꯔꯂꯥ ꯌꯨꯅꯤꯚꯔꯁꯤꯇꯤꯒꯤ ꯚꯥꯏꯁ ꯆꯥꯟꯁꯦꯂꯔ ꯃꯣꯍꯅꯟ ꯀꯨꯟꯅꯨꯃꯥꯜꯅ ꯐꯣꯡꯗꯣꯛꯈꯤꯕꯗꯒꯤ ꯆꯥꯎꯅ ꯋꯥꯊꯣꯛ ꯑꯣꯏꯔꯦ꯫ ꯋꯥꯐꯝ ꯑꯁꯤ ꯊꯤꯔꯨꯕꯅꯟꯊꯄꯨꯔꯝꯗ ꯄꯥꯡꯊꯣꯛꯄ ꯔꯥꯁꯇ꯭ꯔꯤꯌꯥ ꯁ꯭ꯋꯌꯝ ꯁꯦꯕꯛ ꯁꯪꯘ, RSSꯀꯤ ꯌꯨꯊ ꯃꯤꯠ ꯊꯧꯔꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯍꯥꯏ, ꯑꯩꯈꯣꯏꯒꯤ ꯂꯩꯕꯥꯛ ꯑꯁꯤ ꯏꯃꯥ ꯏꯟꯗꯤꯌꯥ ꯍꯥꯏꯅ ꯀꯧꯅꯔꯤꯕꯅꯤ꯫ ꯍꯥꯏꯔꯤꯕ ꯁꯤꯝꯕꯣꯂꯤꯖꯝ ꯑꯁꯤ ꯕꯟꯗꯦ ꯃꯥꯇꯔꯝꯅ ꯃꯌꯦꯛ ꯁꯦꯡꯅ ꯎꯠꯂꯤ꯫ ꯃꯁꯤꯒꯤꯗꯃꯛ ꯕꯟꯗꯦ ꯃꯥꯇꯔꯝ ꯁꯛꯂꯤꯕꯅꯤ ꯍꯥꯏꯈꯤ꯫ ꯃꯣꯍꯟꯒꯤ ꯋꯥꯐꯝ ꯑꯁꯤ ꯃꯍꯩꯔꯣꯏ ꯑꯣꯔꯒꯅꯥꯏꯖꯦꯁꯟ ꯀꯌꯥꯅ ꯀꯦꯔꯂꯥ ꯌꯨꯅꯤꯚꯔꯁꯤꯇꯤꯗ, ꯉꯥꯛꯄꯤꯒꯅꯤ, ꯌꯨꯅꯤꯚꯔꯁꯤꯇꯤꯗ RSSꯀꯤ ꯑꯦꯖꯦꯟꯗꯥ ꯄꯨꯁꯤꯜꯂꯛꯅꯕ ꯍꯣꯠꯅꯕꯅꯤ ꯍꯥꯏꯗꯨꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯏꯅꯔꯖꯤ ꯁꯦꯀꯨꯔꯤꯇꯤ, ꯏꯟꯗꯤꯌꯥꯗ ꯁꯥꯖꯕ ꯄꯣꯠꯂꯝ, ꯑꯥꯔꯇꯤꯐꯤꯁꯤꯌꯦꯜ ꯏꯟꯇꯦꯂꯤꯖꯦꯟꯁꯀ ꯃꯔꯤ ꯂꯩꯅꯕ ꯁ꯭ꯀꯤꯜꯁꯤꯡꯗ ꯃꯥꯏ ꯑꯣꯟꯁꯤꯟꯁꯤ, PM Modi. ꯏꯟꯗꯤꯌꯥꯒꯤ 80ꯁꯨꯕ ꯏꯟꯗꯤꯄꯦꯟꯗꯦꯟꯁ ꯗꯦꯒꯤ ꯊꯧꯔꯝ ꯉꯔꯥꯡ ꯅ꯭ꯌꯨ ꯗꯦꯜꯂꯤꯗ ꯂꯩꯕ ꯔꯦꯗ ꯐꯣꯔꯠꯇ ꯄꯥꯡꯊꯣꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯃꯤꯌꯥꯝꯗ ꯊꯝꯈꯤꯕ ꯋꯥꯐꯝꯁꯤꯡꯒꯤ ꯃꯅꯨꯡꯗ ꯏꯟꯗꯤꯌꯥꯒꯤ ꯏꯅꯔꯖꯤ ꯁꯦꯀꯨꯔꯤꯇꯤ ꯃꯔꯥ ꯆꯦꯠꯍꯟꯕ, ꯏꯟꯗꯤꯌꯥꯗ ꯁꯥꯖꯕ ꯄꯣꯠꯂꯝꯁꯤꯡ ꯁꯤꯖꯤꯟꯅꯕꯒꯤ ꯍꯩꯅꯕꯤ ꯂꯩꯍꯟꯕ ꯑꯃꯁꯨꯡ ꯑꯥꯔꯇꯤꯐꯤꯁꯤꯌꯦꯜ ꯏꯟꯇꯦꯂꯤꯖꯦꯟꯁ, AIꯒ ꯃꯔꯤ ꯂꯩꯅꯕ ꯁ꯭ꯀꯤꯜꯁꯤꯡ ꯅꯍꯥꯁꯤꯡꯅ ꯍꯩꯖꯤꯟꯗꯨꯅ ꯇꯨꯡꯂꯝꯆꯠꯇ ꯊꯕꯛ ꯐꯪꯕꯒꯤ ꯆꯥꯡ ꯍꯦꯟꯒꯠꯍꯟꯅꯕ ꯍꯣꯠꯅꯕ ꯍꯥꯏꯕꯅꯆꯤꯡꯕ ꯋꯥꯐꯝ ꯀꯌꯥꯅ ꯃꯤꯌꯥꯝꯗ ꯄꯤꯕ ꯃꯔꯨꯑꯣꯏꯕ ꯄꯥꯎꯇꯥꯛꯁꯤꯡ ꯑꯣꯏꯈꯤ꯫ ꯇ꯭ꯔꯤꯅꯥꯃꯨꯜ ꯀꯣꯡꯒ꯭ꯔꯦꯁꯀꯤ ꯑꯥꯁꯤꯁ ꯕꯦꯅꯔꯖꯤ ꯄꯥꯔꯇꯤꯒꯤ ꯑꯣꯐꯤꯁꯇ ꯊꯧꯔꯤ ꯌꯥꯟꯗꯨꯅ ꯁꯤꯔꯝꯂꯦ꯫ ꯋꯦꯁ ꯕꯦꯡꯒꯜ ꯑꯦꯁꯦꯝꯕ꯭ꯂꯤꯗ ꯗꯤꯄꯨꯇꯤ ꯁ꯭ꯄꯤꯀꯔ ꯑꯣꯏꯔꯝꯕ ꯇ꯭ꯔꯤꯅꯥꯃꯨꯜ ꯀꯣꯡꯒ꯭ꯔꯦꯁꯀꯤ ꯂꯨꯆꯤꯡꯕ ꯑꯥꯁꯤꯁ ꯕꯦꯅꯔꯖꯤ ꯕꯤꯔꯚꯨꯝ ꯗꯤꯁꯇ꯭ꯔꯤꯛꯇ ꯂꯩꯕ ꯄꯥꯔꯇꯤꯒꯤ ꯑꯣꯐꯤꯁꯇ ꯊꯧꯔꯤ ꯌꯥꯟꯗꯨꯅ ꯁꯤꯔꯝꯂꯦ ꯍꯥꯏꯔꯤ꯫ ꯃꯤꯑꯣꯏ ꯃꯔꯤ ꯁꯤꯔꯦ, ꯑꯥꯔꯃꯤ ꯄꯥꯔꯁꯣꯅꯦꯜ ꯃꯉꯥ ꯊꯤꯕ ꯈꯪꯗ꯭ꯔꯦ꯫ ꯑꯔꯨꯅꯥꯆꯜ ꯄ꯭ꯔꯗꯦꯁꯀꯤ ꯑꯄꯔ ꯖꯨꯕꯥꯟꯁꯤꯔꯤꯗ ꯉꯔꯥꯡ ꯆꯤꯡ ꯅꯤꯡꯈꯥꯏꯕꯒꯤ ꯊꯧꯗꯣꯛꯇ ꯃꯤꯑꯣꯏ ꯃꯔꯤ ꯁꯤꯈ꯭ꯔꯦ ꯑꯃꯁꯨꯡ ꯍꯧꯈꯤꯕ ꯏꯔꯥꯏ ꯅꯨꯃꯤꯠꯀꯤ ꯅꯨꯃꯤꯗꯥꯡꯋꯥꯏꯔꯝꯗ ꯗꯤꯕꯪ ꯚꯦꯂꯤ ꯗꯤꯁꯇ꯭ꯔꯤꯛꯇ ꯈꯨꯗꯛꯀꯤ ꯏꯆꯥꯎꯅ ꯑꯥꯔꯃꯤ ꯀꯦꯝꯞ ꯑꯃ ꯆꯦꯟꯊꯈꯤꯕꯗꯒꯤ ꯄꯥꯔꯁꯣꯅꯦꯜ ꯃꯉꯥ ꯊꯤꯕ ꯈꯪꯗ꯭ꯔꯦ ꯍꯥꯏꯔꯤ꯫ ꯏꯟꯗꯣꯅꯦꯁꯤꯌꯥꯗ ꯃꯦꯒꯅꯤꯆꯨꯠ 7.7 ꯌꯧꯅ ꯌꯨꯍꯥ ꯍꯥꯈ꯭ꯔꯦ꯫ ꯁꯤꯈꯤꯕ ꯃꯤꯒꯤ ꯃꯁꯤꯡ 51 ꯌꯧꯈ꯭ꯔꯦ꯫ ꯌꯨꯝ 1300 ꯍꯦꯟꯅ ꯃꯥꯡꯍꯟ ꯇꯥꯛꯍꯟꯈ꯭ꯔꯦ꯫ ꯁꯤꯒ ꯂꯣꯏꯅꯅ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯂꯣꯏꯁꯤꯜꯂꯛꯄꯗ ꯑꯃꯨꯛꯀ ꯍꯟꯅ ꯔꯥꯖꯦꯟ ꯈꯨꯃꯨꯛꯆꯝꯅ ꯃꯌꯥꯝꯕꯨ ꯈꯨꯔꯨꯝꯖꯔꯤ꯫